ꯃꯌꯥꯝ ꯉꯁꯤ ꯑꯩꯒꯤ ꯕ꯭ꯂꯣꯛꯁꯦ ꯃꯣꯏ ꯀꯣꯔꯤꯌꯥꯒꯤ ꯃꯥꯔꯠꯀꯨꯝꯕ ꯑꯗꯩꯗꯤ ꯃꯣꯏ ꯚꯦꯔꯥꯏꯇꯤ ꯁ꯭ꯇꯣꯔꯒꯨꯝꯕ ꯃꯌꯥꯝ ꯑꯃ ꯑꯅꯤꯒꯤꯅꯤ. ꯁꯤꯗ ꯑꯩ ꯈꯨꯠꯇ ꯂꯩꯔꯤꯁꯤꯒꯤ ꯇꯣꯞ ꯃꯥꯔꯠ ꯍꯥꯏꯁꯦ ꯃꯣꯏꯒꯤ ꯑꯗꯨꯝ ꯃꯥꯔꯠ ꯑꯃꯅꯤ. ꯑꯗꯨ ꯀꯩꯀꯩ ꯌꯥꯎꯏ ꯆꯪꯉ ꯌꯦꯡꯉꯨꯔꯁꯦ. ꯂꯩꯔꯤ ꯇꯣꯞ ꯃꯥꯔꯠ ꯍꯥꯏꯁꯦ ꯄꯣꯠ ꯁꯨꯅꯕ ꯑꯗꯨꯝ ꯐꯪꯉꯦ. ꯏꯟꯖꯥꯡ ꯅꯥꯄꯤ, ꯍꯩ ꯔꯥ, ꯁꯥ ꯉꯥ ꯑꯌꯥꯝꯕ ꯅꯨꯡꯇꯤ ꯆꯥꯅ ꯊꯛꯅꯕ ꯁꯦꯝꯁꯨ ꯂꯩꯔꯦ. ꯀꯤꯂꯣꯗ 713 ꯍꯧꯖꯤꯛ ꯑꯩ ꯃꯈꯥꯗ ꯊꯥꯈꯤꯕꯗꯣ. ꯀꯣꯝꯂꯥ, ꯍꯣꯏ ꯂꯣꯏ ꯁꯨꯅꯕꯗꯤ ꯐꯪꯉꯦ. ꯑꯗ ꯇꯥꯡꯕ ꯃꯣꯏꯁꯦ. ꯊꯥꯔꯤ ꯃꯃꯜ ꯃꯌꯥꯝꯁꯦ ꯑꯩꯈꯣꯏꯒꯤ ꯏꯟꯗꯤꯌꯟ ꯔꯨꯄꯤꯁꯇ ꯀꯟꯚꯔꯠ ꯇꯧꯔꯛꯄꯗ ꯂꯣꯏ ꯇꯥꯡꯉꯦꯕ. ꯁꯤ ꯑꯦꯚꯣꯀꯥꯗꯣꯒꯁꯦ ꯑꯃꯗ ꯂꯨꯄꯥ 120 ꯃꯌꯥꯅꯦꯕ ꯑꯣꯟꯊꯣꯔꯛ ꯇꯥꯔꯗꯤ ꯆꯥꯎꯔꯥꯛꯄ. ꯑꯗꯩꯗꯤ ꯁꯤ ꯀꯝꯐꯣꯏꯁꯦ ꯌꯦꯡꯉꯣ, ꯑꯃꯗ ꯄꯤꯁ ꯑꯃꯒꯤ ꯃꯃꯜꯅꯦ ꯁꯤꯒꯤ 3980 ꯍꯥꯏꯁꯦ. ꯑꯁꯤꯁꯦ ꯑꯣꯟꯊꯣꯔꯛꯑꯗꯤ ꯄꯩꯁꯥꯗꯣ ꯂꯨꯄꯥ ꯀꯌꯥꯃꯨꯛ ꯇꯥꯔꯝꯃꯅꯤ? 100, 100, 100ꯃꯨꯛ ꯇꯥꯔꯝꯃꯅꯤ. ꯁꯄ꯭ꯔꯤꯡ ꯑꯣꯅꯤꯌꯟꯒꯁꯦ ꯌꯦꯡꯉꯣ, ꯏꯁꯤꯡ ꯇꯤꯜꯍꯧ 130 ꯃꯄꯨꯟꯗ. ꯃꯩꯅꯦ ꯃꯃꯜꯗꯤ. ꯄꯥꯂꯛ ꯂꯩꯔꯦ 130. ꯒꯖꯔ, ꯊꯝꯕꯧꯗꯤ ꯐꯪꯉꯦ ꯀꯣꯔꯤꯌꯥꯗꯁꯨ. ꯁꯤꯡꯖꯨꯒꯨꯝꯕ ꯆꯥꯕꯩꯗꯤ ꯋꯥꯅꯔꯔꯣꯏ. ꯈꯔ ꯇꯥꯡꯕꯩꯋꯥꯅꯤ. ꯃꯇꯨꯝ ꯄꯤꯁ 2 ꯍꯥꯏꯁꯦ, ꯑꯁꯤ ꯑꯀꯛꯄ ꯃꯆꯥ ꯃꯆꯥ ꯑꯅꯤꯁꯤꯗ 100 ꯁꯤ ꯂꯩꯔꯦ. ꯁꯤ ꯋꯥꯇꯔꯃꯦꯂꯟ. ꯇꯔꯕꯨꯁ ꯃꯃꯜꯁꯦ ꯑꯝꯇ ꯌꯦꯡꯉꯣ, 1,170 ꯄꯤꯁ ꯑꯃꯗ. ꯐꯖꯕꯤꯅꯦ. ꯆꯥꯗ꯭ꯔꯤ ꯑꯩꯗꯤ ꯇꯔꯕꯨꯁꯁꯦ ꯂꯥꯛꯄꯗꯒꯤ. ꯆꯍꯤ 2ꯃꯨꯛꯇꯤ ꯁꯨꯔꯦ ꯂꯩꯁꯜꯂꯛꯏꯁꯦ. ꯍꯧꯖꯤꯛꯐꯥꯎ ꯇꯔꯕꯨꯁ ꯆꯥꯕꯨꯗꯤ ꯆꯥꯔꯦ ꯑꯇꯣꯞꯄꯗ ꯍꯥꯄꯛꯄꯗ, ꯁꯂꯥꯠ ꯀꯩꯀꯥꯗ ꯃꯔꯛꯇ ꯌꯥꯎꯕ. ꯁꯤ ꯀꯤꯝꯆꯤ ꯃꯌꯥꯝꯗꯣ ꯃꯣꯏꯒꯤ ꯂꯨꯄꯥ 900 1,000ꯃꯨꯛꯀꯤ ꯔꯦꯟꯖꯇ ꯂꯩ. ꯁꯤꯅ ꯉꯥ ꯑꯀꯪꯕꯒꯨꯝꯕ ꯀꯩꯀꯥꯒꯤ ꯃꯣꯏ ꯁꯨꯞꯀꯨꯝꯕ ꯁꯦꯝꯕꯗ ꯌꯥꯝ ꯍꯥꯞꯄꯦꯕ. ꯁꯤꯁꯦ ꯑꯦꯟꯀꯣꯕꯤꯁ ꯑꯅ ꯉꯥ ꯑꯀꯪꯕ ꯂꯩꯔꯤ ꯃꯌꯥꯝꯁꯦ. ꯁꯤꯅ ꯉꯥ ꯑꯍꯤꯡꯕꯒꯤ ꯁꯦꯛꯁꯟ. ꯀꯣꯡꯒ꯭ꯔꯦꯡ, ꯊꯔꯣꯏ, ꯑꯣꯛꯇꯣꯄꯁ ꯁꯨꯔꯦ. ꯁꯤꯗ ꯐꯪꯗꯕ ꯂꯩꯇ꯭ꯔꯦ. ꯁ꯭ꯀꯨꯏꯗꯁꯨ ꯌꯥꯎꯋꯦ, ꯏꯕ ꯀꯥꯎꯔꯦ. ꯑꯌꯥꯝꯕ ꯂꯣꯏ ꯐꯪꯉꯦ ꯁꯤꯗꯗꯤ. ꯁꯤ ꯂꯩꯔꯤ ꯃꯌꯥꯝ ꯃꯃꯜꯗꯤ ꯐꯖꯩ ꯑꯗꯨꯝ. ꯑꯗꯨ ꯁꯤꯁꯨ ꯀꯣꯡꯒ꯭ꯔꯦꯡ ꯁꯤ ꯂꯩꯔꯦ. ꯑꯃꯨꯕꯁꯦ ꯀꯣꯡꯒ꯭ꯔꯦꯡꯅꯤ. ꯁꯤꯅ ꯃꯊꯛꯇꯩꯁꯤꯅ ꯊꯔꯣꯏ ꯃꯀꯨ ꯈꯣꯛꯇꯣꯛꯄ, ꯊꯔꯣꯏ ꯂꯧꯊꯣꯛꯑꯕ. ꯀꯣꯐꯤ ꯁꯦꯛꯁꯟ. ꯏꯟꯁꯇꯦꯟꯠ ꯀꯣꯐꯤ ꯉꯥꯛꯇꯅꯦ ꯃꯣꯏꯒꯤ ꯑꯌꯥꯝꯕ. ꯕ꯭ꯔꯥꯟ ꯑꯌꯥꯝꯕ ꯑꯩꯈꯣꯏ ꯀꯣꯔꯤꯌꯥꯗꯁꯨ ꯈ꯭ꯋꯥꯏ ꯐꯥꯎꯔꯤꯁꯦ ꯃꯥꯛꯁꯤꯝ ꯑꯅ ꯃꯤꯅꯁꯨ ꯈꯪꯅꯕ ꯃꯄꯥꯟꯗꯁꯨ. ꯁꯤꯅ ꯃꯣꯏ ꯕꯦꯀꯔꯤ ꯁꯦꯛꯁꯟ. ꯍꯧꯖꯤꯛ ꯇꯣꯞ ꯃꯥꯔꯠ ꯃꯅꯨꯡꯗꯅꯤꯀꯣ ꯁꯨꯝ ꯑꯩꯈꯣꯏ ꯎꯠꯂꯛꯏꯁꯦ. ꯁꯤꯅ ꯖꯧꯕꯤꯌꯣ ꯗꯨꯏꯇꯤꯌꯣꯒꯤ ꯕꯤꯌꯔ ꯂꯨꯄꯥ 190. ꯕꯤꯌꯔꯗꯤ ꯌꯥꯝ ꯍꯣꯡꯉꯦ. ꯃꯅꯤꯄꯨꯔꯒ ꯌꯦꯡꯅꯔꯛꯄꯗꯗꯤ ꯈꯨꯍꯣꯡ ꯑꯃ ꯍꯣꯡꯉꯦ. ꯃꯅꯤꯄꯨꯔꯗ ꯌꯥꯝ ꯇꯥꯡꯉꯦ ꯕꯤꯌꯔꯁꯦ. ꯁꯤꯗꯗꯤ ꯌꯥꯝ ꯍꯣꯡꯉꯦ ꯍꯧꯖꯤꯛ ꯍꯥꯏꯔꯨꯔꯗꯤ. ꯁꯤ ꯀꯦꯟ 9ꯗꯒ ꯑꯗꯨꯝ 1,000 ꯌꯧꯗꯦꯕ. ꯁꯤ ꯍꯩꯅꯦꯒꯦꯟꯒꯤ ꯁꯤꯗ ꯎꯔꯤꯁꯦ, ꯁꯤꯁꯦ ꯂꯤꯇꯔ 1.5ꯂ 1 ꯂꯤꯇꯔ ꯑꯃ ꯑꯣꯏꯔꯝꯅꯤ. ꯆꯥꯎꯕꯗꯨꯅꯦ ꯍꯣꯡꯉꯦꯕꯗꯣ. ꯁꯤꯒꯁꯦ ꯈꯨꯆꯥꯎꯅꯤ. ꯌꯦꯡꯕꯗ ꯄꯤꯛꯄꯩ ꯃꯥꯟꯕ ꯋꯥꯅꯤ. ꯁꯤ ꯊꯥꯔꯦ 0.75 ꯂꯤꯇꯔ ꯑꯅ 750 mlꯒꯤꯅꯦꯕ ꯁꯤꯁꯦ. ꯈꯨꯆꯥꯎꯁꯦ ꯌꯦꯡꯉꯣꯗꯅ. ꯁꯤ ꯑꯗꯨꯝ ꯊꯥꯔꯗꯤ ꯅꯨꯃꯤꯠ 2ꯃꯨꯛꯇꯤ ꯉꯥꯎꯔꯅꯤ. ꯂꯩꯔꯦ. ꯁꯤꯅ ꯃꯣꯏ ꯁꯣꯖꯨꯗꯤ ꯌꯥꯝ ꯍꯣꯡꯉꯦ. ꯁꯣꯖꯨ ꯃꯃꯜ ꯈꯨꯍꯣꯡꯁꯦ ꯌꯦꯡꯉꯣ. 1,400. ꯉꯁꯥꯏ ꯏꯟꯖꯥꯡ ꯅꯥꯄꯤ ꯃꯃꯜ ꯌꯥꯝ ꯊꯥꯕꯗꯨꯅ ꯍꯦꯟꯅ ꯇꯥꯡꯗ꯭ꯔꯥ? ꯇꯥꯡꯕꯅꯦ. ꯁꯣꯖꯨꯗꯤ ꯍꯣꯡꯉꯦ. ꯑꯗꯨꯅ ꯁꯣꯖꯨꯅ ꯄꯨꯛ ꯊꯟ ꯌꯥꯔꯗꯤ ꯁꯣꯖꯨ ꯑꯗꯨꯝ ꯊꯛꯑ ꯂꯩꯔꯁꯨ ꯌꯥꯔꯦ. ꯁꯤꯅ ꯃꯥꯒꯣꯂꯤ ꯑꯇꯤꯡꯕ ꯆꯦꯡꯒꯤꯗꯣ ꯃꯣꯏ ꯁꯦꯝꯕꯗꯣ. ꯁꯤꯅ ꯍꯣꯏ ꯁꯤ ꯀꯥꯁꯇꯦꯔꯥ ꯍꯥꯏꯁꯦ ꯀꯣꯔꯤꯌꯥꯒꯤ ꯈ꯭ꯋꯥꯏ ꯐꯥꯎꯕ ꯃꯣꯏꯒꯤ ꯕꯤꯌꯔ ꯕ꯭ꯔꯥꯟ ꯍꯥꯏꯇꯥꯔꯦ. ꯃꯣꯏ ꯁꯤꯗ ꯄꯥꯛꯅ ꯍꯩꯅꯦꯒꯦꯟ, ꯀꯥꯔꯜꯁꯕꯔꯒꯀꯨꯝꯕ ꯊꯛꯄ ꯎꯗꯦ. ꯑꯌꯥꯝꯕꯅ ꯍꯧꯖꯤꯛꯀꯤ ꯇꯦꯔꯥꯒ ꯀꯥꯁꯀꯗꯣ ꯊꯛꯑꯦꯕ. ꯃꯣꯏꯗꯤ ꯄ꯭ꯔꯣꯃꯣꯁꯟ ꯀꯩꯀꯥꯁꯨ ꯃꯌꯥꯝ ꯐꯪꯕꯩ ꯑꯗꯨꯝ ꯊꯛꯐꯝꯗ ꯔꯦꯁꯇꯨꯔꯦꯟꯠꯒꯨꯝꯕꯗ ꯂꯩꯔꯦ. ꯁꯤꯅ ꯁꯨꯝ ꯐꯖꯩꯌꯦꯅ ꯅꯝꯕꯅꯤ. ꯌꯣꯒꯥꯒꯤ ꯗꯣ ꯍꯥꯏꯔ ꯀꯩꯅꯣꯝ ꯍꯥꯏꯔꯤꯁꯦ. ꯑꯁꯤꯒꯤ ꯕꯤꯌꯔ ꯃꯃꯤꯡꯁꯤꯅ ꯑꯝꯇ ꯎꯗ꯭ꯔꯤ. ꯁꯤ ꯂꯩꯔꯦ ꯕꯤꯌꯔꯒꯤꯕꯨ. ꯌꯥꯝ ꯌꯦꯡꯕꯤꯔꯣ. ꯃꯊꯪꯗꯗꯤ ꯚꯤꯗꯤꯑꯣꯁꯦ. ꯁꯤꯅ ꯋꯥꯏꯟꯒꯤꯅꯤ. ꯋꯥꯏꯟꯁꯨ ꯍꯣꯡꯉꯤꯗ꯭ꯔꯥ? 440 ꯃꯨꯛꯇꯪꯅꯦ. ꯍꯣꯡꯉꯦ. ꯌꯨꯒꯤ ꯄꯣꯠꯁꯤꯃ ꯍꯣꯡꯉꯦ. ꯑꯜꯀꯣꯍꯣꯜ ꯑꯥꯏꯇꯦꯝ ꯍꯥꯏꯇꯥꯔꯦꯅꯦ. ꯑꯗꯨꯃ ꯍꯣꯡꯉꯦ. ꯃꯊꯪꯒꯤ ꯚꯤꯗꯤꯑꯣꯗꯗꯤ ꯑꯗꯨꯝ ꯚꯤꯗꯤꯑꯣ ꯃꯅꯨꯡꯗ ꯋꯥ ꯉꯥꯡꯖꯔꯛꯑꯒꯦ. ꯍꯟꯗꯛꯀꯤꯁꯤꯗꯤ ꯌꯥꯍꯧꯗ꯭ꯔꯦ. ꯚꯤꯗꯤꯑꯣ ꯁꯨꯝ ꯅꯝꯃ ꯂꯥꯛꯄꯅꯤꯅ. ꯑꯗꯨꯒꯤ ꯁꯤꯅ ꯃꯣꯏꯒꯤ ꯔꯥꯃꯦꯟ ꯚꯦꯔꯥꯏꯇꯤ ꯃꯌꯥꯝꯗꯣ ꯃꯈꯜ ꯂꯣꯏ ꯁꯨꯔꯦ ꯔꯥꯃꯦꯟ ꯚꯦꯔꯥꯏꯇꯤ. ꯑꯩꯈꯣꯏꯅ ꯈ꯭ꯋꯥꯏ ꯌꯥꯝ ꯆꯥꯕ ꯈꯔ ꯐꯥꯎꯕ ꯃꯈꯥꯒꯤ ꯁꯤꯟ ꯔꯥꯃꯦꯟꯁꯦ. ꯃꯣꯏ ꯀꯣꯔꯤꯌꯥ ꯃꯆꯥꯅꯁꯨ ꯌꯥꯝ ꯄꯥꯝꯅ ꯆꯥꯕ, ꯃꯌꯥꯝ ꯑꯗꯨꯝ ꯈꯪꯅꯕ. ꯁꯤꯅ ꯖꯤꯟ ꯔꯥꯃꯦꯟ ꯍꯥꯏꯕ ꯑꯣꯏ ꯃꯥꯜꯂꯦ. ꯁꯤꯟ ꯅꯠꯇꯦ, ꯑꯩꯅ ꯄꯥꯕꯗ ꯁꯣꯏꯔꯦ. ꯖꯤꯟ ꯔꯥꯃꯦꯟ. ꯃꯊꯪꯗ ꯗꯥꯏꯁꯣꯟ ꯑꯃ ꯂꯩ, ꯚꯦꯔꯥꯏꯇꯤ ꯁ꯭ꯇꯣꯔ ꯑꯃ. ꯁꯤꯁꯦ ꯃꯣꯏ ꯑꯌꯥꯝꯕ ꯃꯣꯏ ꯀꯝꯃꯨꯅꯤꯇꯤ ꯍꯥꯏꯇꯥꯔꯦ, ꯀꯃꯥꯏꯅ ꯍꯥꯏꯗꯣꯏꯅꯣ, ꯅꯥꯏꯕꯔꯍꯨꯠ ꯑꯃꯃꯝꯒꯤ ꯂꯣꯏ ꯂꯩꯌꯦꯕ. ꯁꯤꯁꯦ ꯌꯥꯝ ꯍꯣꯡꯕ.
ꯄꯣꯠ ꯑꯌꯥꯝꯕ ꯌꯥꯎꯕ ꯃꯌꯥꯝꯗꯣ ꯂꯣꯏ ꯍꯣꯡꯉꯦ ꯁꯤꯗ ꯐꯪꯗꯕꯁꯨ ꯂꯩꯇꯦ ꯗꯥꯏꯁꯣꯗ ꯑꯗꯨꯗꯩ ꯁꯨꯔꯦ ꯗꯥꯏꯁꯣꯗꯁꯨ ꯎꯗꯣꯞ ꯃꯥꯔꯠꯇꯨꯅ ꯈꯤꯇꯪ ꯑꯃꯨꯛ ꯀꯩ ꯍꯥꯏꯅꯤ ꯏꯟꯖꯥꯡ ꯅꯥꯄꯤ ꯗꯥꯏꯁꯣ ꯍꯥꯏꯁꯤꯗꯤ ꯏꯟꯖꯥꯡ ꯅꯥꯄꯤ ꯀꯩꯀꯥ ꯌꯣꯟꯐꯝ ꯅꯠꯇꯦꯕ ꯚꯦꯔꯥꯏꯇꯤ ꯏꯁꯇꯣꯔꯅꯦꯕ ꯑꯗꯨꯝ ꯁꯤꯗꯁꯨ ꯂꯣꯏ ꯁꯨꯔꯦ ꯗꯥꯏꯁꯣꯗ ꯏꯁꯇꯣꯔꯗ ꯂꯩꯕ ꯄꯨꯂꯞ ꯂꯩꯅꯤꯡꯕ ꯍꯥꯏꯕꯗꯨꯅꯦꯅ ꯁꯤ ꯏꯔꯤꯁꯦ ꯑꯗꯨꯝ ꯑꯌꯥꯎꯕ ꯃꯌꯥꯝ ꯂꯣꯏ ꯄꯥꯝꯕꯗꯣ ꯗꯔꯀꯥꯔ ꯑꯣꯏꯒꯦꯔꯥ ꯑꯣꯏꯔꯣꯏꯒꯦꯔꯥ ꯍꯦꯛ ꯎꯕꯗ ꯄꯥꯝꯕ ꯑꯗꯨꯅꯦꯕ ꯇꯧꯔꯤꯁꯦ ꯍꯣꯡꯁꯨ ꯍꯣꯡꯉꯦꯕ ꯁꯤꯗꯗꯤ ꯄꯩꯁꯥ ꯄꯥꯝꯃꯨꯗꯕꯗꯣ ꯑꯗꯨꯝ ꯄꯨꯂꯞ ꯂꯩꯁꯟꯈ꯭ꯔꯅꯣ ꯍꯦꯛꯇ ꯍꯞꯇꯥ ꯈꯨꯗꯤꯡꯒꯤꯕꯨ ꯆꯠꯂꯦ ꯗꯥꯏꯁꯣꯁꯤꯗꯤ ꯑꯗꯨꯝ ꯄꯣꯠ ꯂꯩꯕ ꯂꯩꯇꯕ ꯑꯗꯨꯝ ꯀꯩ ꯍꯥꯏꯅꯤ ꯃꯇꯝ ꯂꯦꯟꯕ ꯑꯣꯏꯅ ꯅꯨꯡꯉꯥꯏꯕ ꯑꯃ ꯍꯥꯏꯇꯥꯔꯦ ꯁꯨꯔꯦ ꯁꯤꯗ ꯗꯁꯕꯤꯟ ꯃꯆꯥ ꯃꯆꯥ ꯗꯁꯕꯤꯟ ꯂꯩꯔꯤꯁꯦ ꯀꯣꯐꯤꯒꯤ ꯀꯩꯅꯣꯒꯤ ꯇꯥꯏꯞ ꯀꯞꯀꯤ ꯇꯥꯏꯞꯇ ꯁꯥꯕꯤ ꯗꯁꯕꯤꯟ ꯑꯗꯩꯗꯤ ꯂꯣꯏ ꯁꯨꯔꯦ ꯗꯥꯏꯁꯣꯒꯤꯗꯤ ꯇꯣꯏꯂꯦꯠ ꯀ꯭ꯂꯤꯅꯔ ꯀꯩꯀꯥꯁꯤ ꯂꯩꯔꯦ ꯁꯣꯝ ꯂꯩꯔꯦ ꯍꯦꯡꯒꯔ ꯂꯩꯔꯦ ꯀꯝꯄꯥꯔꯠꯃꯦꯟ ꯕꯣꯛꯁ ꯀꯩ ꯂꯩꯔꯦ ꯕꯥꯁꯀꯦꯠ ꯂꯩꯔꯦ ꯄꯣꯠ ꯍꯥꯞꯅꯕ ꯂꯣꯏ ꯁ꯭ꯇꯣꯔꯦꯖ ꯕꯣꯛꯁ ꯁꯨꯔꯦ ꯄꯣꯠꯇꯤ ꯑꯌꯥꯝꯕꯅ ꯁꯤꯗ ꯁꯤ ꯌꯦꯡꯉꯣ ꯍꯧꯖꯤꯛꯀꯤꯗ ꯃꯅꯤꯡ ꯑꯃꯨꯛ ꯍꯟꯗꯣꯔꯛꯑꯦ ꯍꯦꯡꯒꯔꯒꯤ ꯃꯈꯥꯗꯒꯤ ꯌꯦꯡꯉꯣ ꯁꯤꯗ ꯑꯃ ꯎꯔꯤꯁꯤꯅ ꯄꯣꯠ ꯍꯥꯞꯄꯒ ꯏꯟꯅꯕꯅꯦ ꯇ꯭ꯔꯣꯂꯤꯒꯤ ꯇꯥꯏꯞꯇ ꯄꯣꯠ ꯂꯩꯔꯨꯔꯒ ꯂꯨꯝꯕꯗꯣ ꯆꯦꯔꯪꯗꯣ ꯁꯤꯗ ꯍꯥꯞꯄ ꯏꯟꯅꯕ ꯃꯣꯏꯗꯤ ꯌꯥꯝ ꯏꯟꯅꯩ ꯁꯤꯗ ꯅꯣꯡꯃ ꯎꯠꯂꯛꯀꯦ ꯐꯖꯅ ꯁꯤꯅ ꯗꯤꯇꯔꯖꯦꯟ ꯅꯠꯇꯦ ꯍꯦꯟ ꯋꯥꯁ ꯁꯦꯛꯁꯟꯅꯦ ꯍꯧꯖꯤꯛꯀꯤꯁꯤꯅ ꯁꯤꯅ ꯌꯨꯇꯦꯟꯁꯤꯜ ꯁꯦꯛꯁꯟ ꯁꯤ ꯂꯩꯔꯦ ꯇ꯭ꯔꯦ ꯀꯣꯐꯤ ꯇ꯭ꯔꯦꯒꯨꯝꯕꯅꯤ ꯑꯁꯤꯅ ꯀꯩꯅꯣ ꯇꯦꯕꯜ ꯃꯦꯠ ꯇꯦꯕꯜꯒꯤ ꯀꯩꯅꯣ ꯁꯤꯅ ꯀꯣꯐꯤ ꯃꯦꯀꯔꯒꯤ ꯀꯣꯐꯤ ꯁꯦꯝꯅꯕꯒꯤ ꯑꯥꯏꯇꯦꯝ ꯂꯣꯏ ꯁꯨꯔꯦ ꯑꯩ ꯅꯍꯥꯟ ꯁꯦꯠ ꯑꯃ ꯂꯩꯔꯛꯑꯦ ꯁꯤ ꯚꯤꯗꯤꯑꯣ ꯅꯝꯕ ꯅꯨꯃꯤꯠꯁꯤꯗ ꯀꯣꯐꯤ ꯒ꯭ꯔꯥꯏꯟꯗꯔꯁꯤꯅꯦ ꯑꯗꯩꯗꯤ ꯀꯣꯐꯤ ꯐꯤꯜꯇꯔꯗꯨꯅꯦ ꯀꯣꯐꯤꯒꯤ ꯐꯤꯜꯇꯔꯗꯒꯤ ꯇꯥꯔꯛꯅꯕ ꯗ꯭ꯔꯤꯞ ꯇꯧꯔꯛꯅꯕꯗꯨꯅꯦ ꯁꯤ ꯂꯣꯏꯖꯔꯦ ꯉꯁꯤꯒꯤꯗꯤ ꯃꯌꯥꯝ ꯃꯊꯪꯒꯤ ꯕ꯭ꯂꯣꯛꯇ ꯑꯃꯨꯛ ꯊꯦꯡꯅꯔꯁꯤ ꯃꯊꯪꯒꯤ ꯕ꯭ꯂꯣꯛꯇꯗꯤ ꯚꯤꯗꯤꯑꯣ ꯅꯝꯃꯤꯉꯩꯗ ꯐꯖꯅ ꯅꯝꯖꯔꯛꯑꯒꯦ ꯂꯣꯛꯁꯨ ꯊꯨꯡꯕꯩ ꯈꯔ ꯋꯥꯔꯦ ꯃꯌꯥꯝ ꯁꯥꯎꯕꯤꯕ ꯌꯥꯗꯦ